ꯊꯔꯛꯁꯦꯁꯨ ꯚꯤꯗꯤꯑꯣ ꯂꯧꯔꯦ ꯑꯩꯅ ꯍꯥꯏꯕ ꯇꯟꯖꯥ ꯐꯪꯕꯗ ꯊꯥꯗꯣꯛꯄ ꯌꯥꯄꯣꯟꯇꯦ ꯔꯦꯗꯤꯃꯦꯗ ꯋꯥꯜ ꯍꯥꯞꯄꯤ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯌꯦꯡꯕꯤꯕ ꯇꯥꯔꯒꯗꯤ ꯁꯕꯁꯀ꯭ꯔꯥꯏꯕ ꯇꯧꯁꯟꯕꯤꯔꯝꯃꯨ ꯒꯨꯗ ꯑꯥꯐꯇꯔꯅꯨꯟ ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ ꯉꯁꯤꯗꯤ ꯂꯨꯄꯥ ꯃꯥꯟꯕꯤ ꯊꯣꯡꯒꯦ ꯍꯥꯏꯅ ꯇꯧꯔꯤ ꯑꯗꯣ ꯂꯨꯄꯥ ꯃꯥꯟꯕꯤꯁꯦ ꯈꯪꯗꯕ ꯏꯆꯤꯜ ꯏꯅꯥꯎꯁꯤꯡꯁꯨ ꯌꯥꯎꯏꯀꯣ ꯐꯣꯟꯗ ꯀꯩꯅꯣ ꯁꯨꯝ ꯍꯪꯅꯔꯛꯄ ꯌꯥꯎꯔꯦꯕ ꯂꯨꯄꯥ ꯃꯥꯟꯕꯤ ꯍꯥꯏꯁꯦ ꯀꯩ ꯉꯥꯅꯣ ꯍꯥꯏꯅ ꯑꯗꯣ ꯁꯤꯅꯤ ꯂꯨꯄꯥ ꯃꯥꯟꯕꯤ ꯑꯗꯣ ꯍꯌꯦꯡ ꯉꯥꯁꯦ ꯉꯧꯊꯣꯛꯅ ꯂꯣꯏꯅ ꯂꯩꯔꯦ ꯁꯤꯒ ꯑꯗꯣ ꯑꯂꯨꯒ ꯍꯪꯒꯥꯝꯒ ꯇꯧꯔꯒ ꯊꯣꯡꯗꯣꯏꯅꯤ ꯁꯕꯖꯤꯁꯨ ꯉꯧꯈꯠꯂꯦ ꯉꯥꯁꯨ ꯉꯧꯅ ꯂꯩꯔꯦ ꯁꯤꯅꯤ ꯂꯨꯄꯥ ꯃꯥꯟꯕꯤ ꯍꯥꯏꯗꯣ ꯃꯌꯥꯝ ꯀꯨꯔꯥꯛꯁꯦ ꯇꯧꯏꯁꯨ ꯄꯨꯈꯝꯁꯤꯒ ꯀꯌꯥ ꯏꯟꯊꯤꯖꯅ ꯆꯪꯅ ꯐꯝꯃꯔꯤꯅꯣ ꯃꯍꯥꯛ ꯆꯥꯛ ꯆꯥꯒꯦ ꯍꯥꯏꯔ ꯈꯪꯗꯦ ꯑꯩꯈꯣꯏ ꯆꯥꯛ ꯆꯥꯕ ꯂꯣꯏꯔꯦ ꯀꯨꯔꯥꯛ ꯑꯩ ꯃꯌꯥꯝ ꯂꯥꯡꯃꯟꯈꯤꯅꯅꯦ ꯆꯥꯛ ꯂꯣꯏꯁꯜꯂꯝꯗꯥꯏꯒꯤ ꯂꯥꯡꯕꯁꯦ ꯚꯤꯗꯤꯑꯣꯒ ꯂꯧꯕ ꯀꯥꯎꯅ ꯑꯇꯩ ꯃꯈꯥ ꯇꯥꯕ ꯂꯧꯍꯧꯗ꯭ꯔꯦ ꯑꯗꯣ ꯃꯇꯝꯒꯤ ꯂꯩ ꯁꯅꯥꯔꯩꯁꯦ ꯐꯖꯕꯅꯤ ꯌꯦꯡꯕꯤꯌꯨ ꯃꯌꯥꯝ ꯐꯖꯗ꯭ꯔꯥ ꯀꯌꯥ ꯐꯖꯅ ꯁꯥꯠꯈ꯭ꯔꯅꯣ ꯁꯅꯥꯔꯩꯁꯦ ꯂꯩ ꯄꯥꯝꯖꯕꯅꯤꯅ ꯂꯩꯁꯤꯗ ꯏꯍꯥꯞꯇ ꯍꯥꯞꯆꯜꯂꯦ ꯑꯩꯅ ꯑꯗꯣ ꯅꯨꯡꯉꯥꯏꯕ ꯚꯤꯗꯤꯑꯣꯁꯨ ꯁꯦꯝꯖꯕ ꯉꯝꯖꯗꯦ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯨ ꯚꯤꯗꯤꯑꯣ ꯅꯨꯡꯉꯥꯏꯇ꯭ꯔꯒꯁꯨ ꯁꯕꯁꯀ꯭ꯔꯥꯏꯕ ꯇꯧꯁꯟꯕꯤꯌꯨ ꯂꯥꯏꯛ ꯇꯧꯕꯤꯔꯝꯃꯨ ꯍꯟꯗꯛ ꯆꯍꯤꯁꯦ ꯐꯗꯤꯒꯣꯝ ꯑꯝꯇ ꯐꯧ ꯌꯥꯗꯦ ꯀꯩꯒꯤꯅꯣ ꯈꯪꯗꯦ ꯍꯧꯔꯒ ꯁꯤꯗ ꯁꯤꯗꯩ ꯑꯗꯣ ꯇꯤꯜꯍꯧ ꯄꯥꯝꯕꯤꯁꯤꯗꯤ ꯈꯔ ꯐꯖꯔꯦ ꯐꯗꯤꯒꯣꯝꯗꯤ ꯐꯠꯇꯦ ꯍꯟꯗꯛ ꯐꯗꯤꯒꯣꯝ ꯖꯨꯒꯣꯠ ꯆꯥꯗꯦ ꯀꯨꯝꯁꯤ ꯆꯍꯤꯁꯦ ꯑꯗꯣ ꯇꯤꯜꯍꯧ ꯄꯥꯝꯕꯤꯁꯤ ꯐꯖꯕꯅ ꯂꯣꯏꯔꯦ ꯌꯦꯡꯉꯨ ꯑꯗꯣ ꯍꯟꯗꯛꯀꯤ ꯑꯁꯤꯒꯤ ꯃꯣꯔꯣꯛ ꯑꯃꯨꯕꯤꯁꯦ ꯌꯥꯝ ꯁꯥꯊꯤꯅ ꯄꯥꯜꯂꯦ ꯍꯟꯗꯛ ꯌꯥꯝ ꯄꯤꯖꯔꯦ ꯃꯄꯥꯟꯁꯨ ꯁꯥꯕ ꯂꯦꯞꯇꯦ ꯑꯗꯨꯒꯩꯗꯤ ꯇꯝꯁꯨ ꯇꯝꯃꯤ ꯑꯁꯣꯝꯗꯁꯨ ꯄꯥꯟꯁꯨ ꯄꯥꯜꯂꯤ ꯃꯄꯥꯟ ꯁꯥꯕ ꯁꯨꯡꯂꯦꯞ ꯂꯦꯞꯇꯦ ꯃꯆꯥ ꯃꯆꯥꯁꯨ ꯄꯥꯡꯒꯜ ꯂꯩꯖꯕꯗꯨ ꯃꯆꯥ ꯃꯆꯥ ꯄꯥꯜꯂꯦ ꯑꯗꯩꯗꯤ ꯑꯁꯣꯝꯗꯁꯨ ꯑꯂꯤꯕꯁꯨ ꯄꯥꯜꯂꯤ ꯍꯦꯛꯁꯨ ꯌꯥꯝꯅ ꯍꯦꯛꯅ ꯆꯥꯔꯦ ꯌꯥꯝ ꯄꯤꯖꯔꯦ ꯍꯟꯗꯛꯇꯤ ꯃꯣꯔꯣꯛ ꯑꯃꯨꯕꯤꯁꯦ ꯑꯩꯒꯤ ꯂꯩꯁꯦ ꯁꯤꯒ ꯌꯦꯡꯉꯨ ꯄꯣꯔꯧ ꯍꯥꯏꯅ ꯄꯣꯔꯛꯑꯒ ꯑꯗꯩ ꯇꯣꯞꯇꯩ ꯑꯃꯨꯛ ꯂꯧꯊꯣꯛꯑꯁꯦ ꯊꯥꯗ ꯊꯝꯕꯤꯔꯦ ꯁ꯭ꯅꯦꯛ ꯄ꯭ꯂꯥꯟꯁꯦ ꯀꯥꯆꯤꯟꯁꯤꯒ ꯇꯥꯅ ꯂꯩꯔꯦ ꯊꯥꯁꯨ ꯊꯥꯕꯤꯗꯦ ꯇꯣꯞꯇꯒꯤ ꯂꯧꯊꯣꯛꯑ ꯊꯝꯕꯅꯦꯕ ꯍꯥꯟꯅ ꯊꯥꯈꯤꯕ ꯑꯗꯣ ꯔꯦꯗꯤꯃꯦꯗ ꯋꯥꯜ ꯈꯥꯕ ꯌꯦꯡꯁꯤ ꯑꯩꯈꯣꯏꯒꯤ ꯒꯦꯠꯁꯦ ꯁꯨꯕꯁꯦ ꯉꯁꯤ ꯑꯃꯨꯛ ꯂꯥꯛꯇ꯭ꯔꯦ ꯋꯥꯜ ꯔꯦꯗꯤꯃꯦꯗ ꯄꯤꯁ ꯂꯧꯔꯒꯅꯦ ꯌꯨꯝꯕꯤꯁꯤꯁꯨꯅꯦ ꯔꯦꯗꯤꯃꯦꯗꯅꯦꯕ ꯋꯥꯜꯒꯤꯁꯦ ꯁꯣꯔꯣꯛ ꯃꯄꯥꯟ ꯑꯣꯏꯔꯗꯤ ꯗꯨꯀꯥꯟ ꯐꯝꯕ ꯌꯥꯔꯅꯤ ꯑꯗꯣ ꯁꯤꯒꯤ ꯋꯥꯜꯁꯦ ꯀꯩꯅꯣꯅꯤ ꯑꯗꯨ ꯔꯦꯗꯤꯃꯦꯗ ꯂꯧꯔꯤꯅꯦꯕ ꯄꯤꯁ 3ꯅꯤ ꯑꯃꯗ ꯋꯥꯜꯁꯤꯒ ꯆꯪꯉꯤꯁꯦ ꯄꯤꯁ 3 ꯍꯥꯞꯄꯦ ꯄ꯭ꯂꯦꯟꯗꯨꯅ ꯃꯅꯨꯡꯂꯣꯝꯗ ꯍꯥꯞꯄꯦ ꯗꯤꯖꯥꯏꯟꯁꯤꯅ ꯃꯄꯥꯟꯗ ꯍꯥꯞꯄꯦ ꯂꯣꯏꯗ꯭ꯔꯤ ꯁꯨꯒꯗ ꯋꯥꯠꯂꯤ ꯃꯆꯦ ꯂꯩꯁꯤ ꯌꯦꯡꯉꯨ ꯑꯩꯈꯣꯏꯒꯤ ꯈꯨꯠꯁꯥꯠ ꯑꯃꯅꯤ ꯐꯖꯈ꯭ꯔꯖꯥꯠꯅꯤ ꯑꯉꯧꯕꯒ ꯅꯥꯄꯨꯒꯅꯦꯕ ꯑꯉꯧꯕꯁꯦ ꯃꯤꯅꯅꯦ ꯌꯥꯝ ꯆꯔꯥ ꯂꯧꯅꯩ ꯐꯖꯩ ꯍꯥꯏꯅ ꯑꯗꯣ ꯑꯩꯁꯨ ꯇꯣꯞꯇ ꯑꯝꯇꯪ ꯍꯤꯡꯍꯟꯒꯦ ꯇꯧꯕ ꯍꯤꯡꯉꯨ ꯍꯥꯏꯕ ꯁꯨꯡꯌꯥ ꯌꯥꯗꯦ ꯑꯉꯧꯕꯁꯦ ꯑꯇꯣꯞꯄ ꯃꯆꯨꯗꯤ ꯍꯤꯡꯅ ꯇꯣꯞꯇ ꯃꯆꯥ ꯇꯣꯞꯇ ꯁꯨꯝ ꯁꯥꯠꯄꯗꯣ ꯑꯩꯅꯁꯨ ꯁꯨꯝ ꯃꯌꯥꯝꯗ ꯌꯦꯡꯍꯜꯂꯤꯕꯅꯤ ꯑꯗꯣ ꯑꯉꯧꯕꯁꯦ ꯍꯤꯡꯉꯨ ꯍꯥꯏꯕ ꯏꯖꯥ ꯌꯥꯗꯦ ꯀꯩꯒꯤꯅꯣ ꯈꯪꯗꯦ ꯈꯨꯠꯁꯥꯠ ꯑꯃꯅꯤ ꯃꯤ ꯄꯨꯝꯅꯃꯛ ꯎꯕꯗꯅꯦ ꯃꯁꯥ ꯂꯧꯒꯦ ꯍꯥꯏꯅꯅꯦ ꯍꯦꯛꯇ ꯂꯧꯅꯒꯦꯕ ꯐꯖꯕꯅꯤꯅ ꯌꯦꯡꯉꯨ ꯐꯖꯗ꯭ꯔꯥ ꯌꯥꯝ ꯐꯖ ꯁꯥꯠꯈ꯭ꯔꯕꯅꯤ ꯁꯥꯠꯀꯠꯂꯛꯄꯗ ꯉꯥꯏꯔꯤ ꯐꯖꯅ ꯁꯥꯠꯄ ꯋꯥꯠꯂꯦꯕ ꯁꯤꯅꯤ ꯔꯦꯗꯤꯃꯦꯗ ꯋꯥꯜ ꯈꯥꯕ ꯃꯌꯥꯝꯁꯨ ꯎꯅꯔꯝꯃꯅꯤꯗ ꯍꯥꯟꯅꯗꯒꯤ ꯑꯩꯗꯤ ꯍꯟꯗꯛꯇ ꯈꯪꯖꯔꯤ ꯁꯨꯃꯥꯏꯅꯁꯨ ꯈꯥꯕ ꯌꯥꯏ ꯍꯥꯏꯅ ꯑꯗꯣ ꯑꯩꯈꯣꯏꯒꯤ ꯒꯦꯠꯁꯦ ꯍꯥꯟꯅꯗꯤ ꯁꯤꯒ ꯃꯈꯣꯡ ꯂꯩꯔꯤꯁꯦ ꯑꯁꯤꯒ ꯃꯈꯣꯡꯁꯦ ꯁꯤ ꯒꯦꯠ ꯊꯨꯒꯥꯏꯈꯤꯕꯩꯅꯦꯕ ꯍꯥꯟꯅꯒꯤ ꯒꯦꯠꯀꯤ ꯈꯨꯗꯤ ꯃꯈꯣꯡꯅꯤ ꯈꯥ ꯅꯣꯡꯄꯣꯛ ꯀꯣꯅꯥꯗ ꯂꯩꯔꯝꯃꯦꯕ ꯃꯥꯏꯀꯩꯗꯁꯨ ꯐꯠꯇꯦ ꯍꯥꯏꯅꯅꯦ ꯅꯨꯡꯉꯥꯏꯇꯦꯅ ꯍꯧꯖꯤꯛ ꯄꯨꯔꯥ ꯗꯥꯏꯔꯦꯛ ꯅꯣꯡꯄꯣꯛꯇ ꯐꯥꯠꯂꯦ ꯍꯟꯗꯛꯃꯨꯛꯅ ꯗꯥꯏꯔꯦꯛ ꯅꯣꯡꯄꯣꯛ ꯑꯣꯏꯅ ꯐꯥꯠꯂꯦ ꯍꯟꯗꯛꯇꯤ ꯁꯤꯒ ꯂꯩꯔꯦ ꯃꯅꯨꯡꯗꯅ ꯄ꯭ꯂꯦꯟ ꯍꯥꯞꯄꯦ ꯔꯣꯡ ꯇꯧꯅꯕ ꯗꯤꯖꯥꯏꯟꯗꯨꯅ ꯃꯄꯥꯟꯗ ꯊꯝꯈ꯭ꯔꯦ ꯑꯗꯣ ꯑꯩꯈꯣꯏꯒꯤ ꯆꯦꯂꯩ ꯃꯈꯣꯡꯁꯤꯒ ꯂꯩꯔꯦ ꯃꯈꯣꯡꯁꯦ ꯌꯦꯡꯉꯨ ꯃꯊꯛꯇ ꯀꯥꯔꯒ ꯁꯥꯠꯂꯤꯅꯤ
ꯑꯩꯅ ꯍꯧꯖꯤꯛ ꯁꯟꯗꯥ ꯂꯥꯏꯊꯝꯕꯤ ꯊꯥꯡ ꯃꯇꯨꯡꯗꯅꯤ ꯁꯤꯅ ꯑꯗꯨ ꯀꯐꯣꯏ ꯄꯥꯝꯕꯤꯁꯦ ꯑꯩꯅ ꯍꯥꯟꯅ ꯃꯔꯨꯅ ꯊꯥꯕꯗꯒꯤ ꯍꯧꯈꯤꯕꯅꯦꯕ ꯃꯄꯥꯟꯒ ꯁꯥꯔꯕꯅꯤ ꯑꯣꯏꯕꯨꯗꯤ ꯑꯣꯏꯗ꯭ꯔꯦ ꯑꯃꯠꯇ ꯃꯄꯥꯟꯗꯤ ꯐꯅ ꯌꯥꯝ ꯁꯥꯔꯦ ꯑꯍꯨꯝꯂꯛ ꯁꯨꯔꯦ ꯃꯐꯝ ꯍꯣꯡꯉꯤꯁꯦ ꯍꯟꯗꯛꯃꯨꯛꯀ ꯀꯩꯅꯣ ꯋꯥꯜ ꯈꯥꯕꯁꯤꯒꯤ ꯄ꯭ꯔꯣꯕ꯭ꯂꯦꯝ ꯑꯣꯏꯅ ꯂꯧꯊꯣꯛꯑꯦꯕ ꯑꯗꯣ ꯈꯪꯗꯦ ꯍꯤꯡꯗꯣꯏꯔꯥ ꯁꯤꯗꯣꯏꯔꯥ ꯑꯩꯁꯤꯒ ꯊꯥꯒꯦ ꯍꯥꯏꯅ ꯇꯧꯔꯤꯃꯤ ꯑꯗꯣ ꯁꯤ ꯎꯅꯥ ꯑꯀꯪꯕꯅꯤ ꯑꯩꯅ ꯍꯟꯖꯟꯅ ꯕꯦꯛꯇ ꯍꯟꯖꯟꯅ ꯊꯝꯕꯗꯣ ꯁꯥꯔꯣꯏꯔꯦꯁꯦ ꯂꯩꯕꯥꯛ ꯂꯩꯇꯕ ꯑꯩꯈꯣꯏꯒꯤꯗꯤ ꯁꯨꯝ ꯑꯁꯤꯅꯁꯨ ꯁꯤꯖꯤꯟꯅꯔꯦ ꯎꯅꯥ ꯐꯥꯎꯅ ꯂꯦꯝꯅ ꯊꯥꯗ꯭ꯔꯦ ꯑꯗꯣ ꯀꯐꯣꯏꯁꯦ ꯍꯤꯡꯗꯣꯏꯔꯥ ꯁꯤꯗꯣꯏꯔꯥ ꯈꯪꯗꯦ ꯊꯥꯖꯟꯅ ꯌꯦꯡꯒꯦ ꯑꯗꯣ ꯍꯥꯟꯅꯕꯨꯗꯤ ꯑꯩꯅ ꯁꯤꯒꯤ ꯃꯁꯥꯁꯤꯅꯅꯦ ꯀꯐꯣꯏꯁꯤꯒꯤ ꯃꯁꯥꯅ ꯊꯥꯅ ꯍꯤꯡꯅꯕꯨꯗꯤ ꯂꯩꯔꯕ ꯍꯤꯡꯉꯦ ꯑꯍꯤꯡꯕ ꯄꯥꯝꯕꯤ ꯑꯃꯕꯨꯗꯤ ꯂꯩꯌꯦꯕ ꯑꯗꯣ ꯑꯩ ꯁꯨꯃꯥꯏꯅꯁꯦ ꯐꯝꯍꯜꯂꯦ ꯂꯦꯞꯍꯜꯂꯦ ꯃꯊꯛꯁꯤꯒ ꯇꯣꯞꯁꯤꯒ ꯑꯗꯩꯗꯤ ꯂꯩꯕꯥꯛ ꯁꯟꯊꯤꯁꯤꯒ ꯄꯨꯔꯛꯄ ꯂꯩꯌꯦꯕ ꯂꯥꯟꯅꯕꯗꯨ ꯍꯥꯞꯆꯤꯟꯕꯤꯒꯦ ꯍꯥꯏꯅ ꯊꯕꯛ ꯁꯨꯔꯤ ꯃꯤꯁꯤꯡꯁꯤꯁꯨ ꯆꯥꯁꯨ ꯄꯤꯊꯛꯇꯣꯏꯅꯤ ꯑꯩ ꯆꯥ ꯂꯣꯟꯗꯣꯏꯅꯤ ꯁꯤ ꯊꯥꯖꯤꯜꯂꯝꯕꯤꯒꯦ ꯍꯥꯏꯅ ꯁꯨꯃꯥꯏꯅ ꯀꯥꯎ ꯀꯥꯎ ꯇꯧꯅ ꯊꯥꯖꯤꯜꯂꯦ ꯁꯤꯗꯣꯏꯔꯥ ꯍꯤꯡꯗꯣꯏꯔꯥ ꯑꯗꯩ ꯃꯁꯥ ꯃꯆꯥ ꯃꯆꯥ ꯆꯣꯡꯈꯠꯄꯁꯦ ꯀꯊꯠꯀꯦ ꯍꯤꯡꯉꯁꯨ ꯐꯔꯦ ꯑꯗꯣ ꯑꯩ ꯆꯥ ꯂꯣꯜꯂꯦ ꯃꯌꯥꯝꯒꯤ ꯊꯕꯛ ꯁꯨꯔꯤ ꯃꯤꯁꯤꯡꯁꯦ ꯄꯤꯊꯛꯇ꯭ꯔꯒꯕꯨꯗꯤ ꯌꯥꯏꯑꯕ ꯃꯣꯏ ꯊꯤꯀꯥ ꯂꯧꯔ ꯁꯨꯔꯤꯃꯤ ꯑꯗꯨ ꯑꯣꯏꯁꯨ ꯅꯨꯡꯉꯥꯏꯇꯦꯅ ꯁꯤꯡꯒ꯭ꯔꯥꯒ ꯖꯤꯂꯥꯄꯤꯒꯁꯦ ꯂꯩꯔꯛꯏꯅꯤ ꯆꯥꯁꯦ ꯍꯥꯎꯒꯗ ꯌꯦꯡꯉꯨ ꯃꯌꯥꯝ ꯃꯣꯏꯗꯤ ꯆꯥ ꯄꯤꯊꯛꯈꯤꯒꯦ ꯑꯩꯕꯨ ꯚꯤꯗꯤꯑꯣ ꯂꯧꯔꯦ ꯑꯩ ꯁꯔꯛꯁꯦ ꯚꯤꯗꯤꯑꯣ ꯂꯧꯕꯁꯨ ꯆꯪꯉꯦ ꯑꯩꯅ ꯍꯥꯏꯕ ꯆꯥꯟꯁ ꯐꯪꯕꯗ ꯊꯥꯗꯣꯛꯄ ꯌꯥꯄꯣꯟꯇꯦ ꯚꯤꯗꯤꯑꯣ ꯂꯧꯍꯧꯔꯤꯕ ꯃꯌꯥꯝ ꯄꯤꯖ ꯄꯤꯊꯛ ꯂꯣꯏꯈ꯭ꯔꯦ ꯑꯉꯥꯡꯁꯨ ꯍꯧꯒꯠꯂꯛꯅ ꯄꯤꯖꯔꯦ ꯑꯩꯒꯤ ꯆꯥꯁꯤꯗꯤꯕ ꯑꯃꯨꯛꯇꯪ ꯁꯥꯅ ꯊꯛꯀꯦ ꯍꯥꯏꯁꯦ ꯉꯝꯗꯦ ꯍꯦꯛꯇ ꯏꯪꯕ ꯊꯕꯛ ꯂꯣꯏꯁꯤꯜꯂꯛꯄꯗ ꯏꯪꯅ ꯑꯃꯨꯛꯀ ꯁꯥꯍꯜꯂꯛꯏꯅꯤ ꯆꯥ ꯏꯪꯅ ꯊꯛꯄꯁꯦ ꯇꯜꯂꯦꯕ ꯆꯥ ꯊꯛꯇꯕ ꯑꯗꯨꯃꯥꯏꯅ ꯈꯜꯂꯤ ꯆꯥ ꯏꯪꯕ ꯊꯛꯄꯁꯦ ꯁꯥꯅ ꯈꯛꯇꯪ ꯊꯛꯄꯗꯨꯅ ꯆꯥ ꯊꯛꯄꯒꯤ ꯃꯍꯥꯎ ꯂꯩꯅ ꯑꯗꯣ ꯑꯩ ꯑꯃꯨꯛ ꯊꯛꯈꯤꯒꯦ ꯃꯌꯥꯝ ꯄꯤꯊꯛꯄ ꯂꯣꯏꯈꯔꯦ ꯑꯩ ꯑꯃꯨꯛ ꯊꯛꯈꯤꯒꯦ ꯆꯥꯁꯦ ꯏꯪꯗ꯭ꯔꯤꯉꯩꯗ ꯃꯌꯥꯝ ꯑꯗꯣ ꯋꯥꯜ ꯈꯥꯕ ꯌꯦꯡꯉꯨꯗꯨ ꯔꯦꯗꯤꯃꯦꯗ ꯋꯥꯜ ꯍꯥꯞꯆꯤꯟꯈꯔꯦ ꯑꯗꯣ ꯃꯣꯏ ꯂꯥꯏꯠ ꯊꯥꯜꯂꯒ ꯁꯨꯔꯤ ꯍꯧꯖꯤꯛꯁꯨ ꯇꯥꯔꯛꯀꯅꯤ ꯅꯪꯁꯤ ꯃꯔꯣꯟ ꯉꯥꯡꯉꯤꯗꯣ ꯀꯩ ꯃꯔꯣꯟꯅꯣ ꯀꯩ ꯍꯥꯏꯅꯣ ꯑꯗꯨꯕꯣ ꯕꯥꯏ ꯕꯥꯏ ꯑꯦ ꯐꯣꯔ ꯑꯦꯄꯜ ꯑꯝꯇ ꯍꯥꯏꯗꯣ ꯐꯔꯦ ꯑꯦ ꯐꯣꯔ ꯑꯦꯄꯜ ꯍꯥꯏꯗꯣ ꯐꯔꯦꯅꯦ ꯑꯦ ꯐꯣꯔ ꯑꯦꯄꯜ ꯍꯥꯏꯗꯣ A for apple, B for ball, C for cat, D for E for elephant, F for wow, good girl. Toiba. Jing is on the jing. Readymade wall. Piece. Salimi. Na wala. Do. Tare do. Ay talibo mama sanana. Mama da taban da tawba pide. Uraba siya. Uraba? Wal tawba uraba? Readymade wall. Mangon da jeng halawa siya. Piece hapsal diba? Olay daw wal mayan paisanda na sigala ya. Hindi ka point hawa sigala hingoy dito kanda. Kasi lambang ngamdreng sa ngahaglan tindan. Wal jumbi yon sigala jumbi tara kanina nang. Sina wal ni, sina jumbi ni. Readymade wall tawriba. Night queen je fajadra. Likang thamba laira kaino haina bani ko night queen jo haibani fajabani yengu.
ꯑꯗꯣ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯁꯕꯁꯀ꯭ꯔꯥꯏꯕ ꯇꯧꯗ꯭ꯔꯤꯕ ꯏꯆꯤꯟ ꯏꯅꯥꯎꯁꯤꯡꯅ ꯌꯦꯡꯕꯤꯕ ꯇꯥꯔꯒꯗꯤ ꯁꯕꯁꯀ꯭ꯔꯥꯏꯕ ꯇꯧꯁꯟꯕꯤꯔꯝꯃꯣ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯣ ꯂꯥꯏꯛ ꯇꯧꯕꯤꯔꯝꯃꯣ ꯅꯨꯡꯁꯤꯕ ꯀꯃꯦꯟ ꯄꯤꯕꯤꯔꯒꯨ ꯕꯥꯏ